ꯃꯅꯤꯄꯨꯔꯤ ꯔꯥꯁ ꯂꯤꯂꯥꯗ ꯃꯩꯇꯩ ꯂꯥꯏ ꯍꯔꯥꯎꯕꯒꯤ ꯃꯃꯤ, Impact of Meitei Lai Haraoba on Manipuri Ras Lila. ꯂꯥꯏ ꯍꯔꯥꯎꯕꯒꯤ ꯍꯧꯔꯛ ꯋꯥꯔꯤ, ꯄꯨꯋꯥꯔꯤ, ꯍꯤꯁꯇ꯭ꯔꯤ ꯃꯃꯥꯡꯒꯤ ꯋꯥꯔꯤ, ꯍꯥꯏꯕꯗꯤ ꯈ꯭ꯔꯤꯁꯇ ꯀꯨꯝ ꯃꯃꯥꯡꯒꯤ ꯊꯧꯗꯣꯛ ꯋꯥꯔꯤꯁꯤꯡ꯫ ꯂꯥꯏ ꯍꯔꯥꯎꯕ ꯍꯧꯕ ꯑꯁꯤ ꯑꯁꯨꯝꯅ ꯍꯥꯏꯅꯕꯁꯨ ꯂꯩ, ꯃꯗꯨꯗꯤ ꯀꯧꯕ꯭ꯔꯨ ꯆꯤꯡꯗ ꯂꯩꯔꯤꯕ ꯍꯔꯥꯎꯆꯦꯜ ꯍꯥꯏꯅ ꯈꯪꯅꯔꯤꯕ ꯃꯐꯝ ꯑꯁꯤꯗ ꯂꯩꯌꯥꯝꯁꯤꯡꯅ ꯂꯩꯁꯦꯝ ꯅꯣꯡꯁꯦꯝꯂꯣꯟꯒꯤ ꯊꯧꯗꯣꯛꯁꯤꯡ ꯑꯗꯨꯕꯨ ꯀꯨꯝꯍꯩ ꯑꯣꯏꯅ ꯁꯥꯟꯅꯈꯤ ꯍꯥꯏꯕꯅꯤ꯫ ꯃꯁꯤꯅ ꯈ꯭ꯋꯥꯏꯗꯒꯤ ꯏꯍꯥꯟ ꯍꯥꯟꯕ ꯎꯃꯪ ꯂꯥꯏ ꯍꯔꯥꯎꯕ ꯍꯥꯏꯕ ꯑꯣꯏꯈꯤ꯫ ꯑꯗꯨꯒ ꯑꯃꯅ ꯅꯣꯡꯄꯣꯛ ꯂꯩꯍꯧ ꯆꯤꯡ ꯁꯦꯟꯂꯣꯏ ꯂꯪꯃꯥꯏ ꯆꯤꯡꯗꯣꯟꯗ ꯅꯣꯡꯄꯣꯛ ꯅꯤꯡꯊꯧꯕꯨ ꯂꯩꯌꯥꯝꯁꯤꯡꯒꯤ ꯅꯤꯡꯊꯧ ꯑꯣꯏꯍꯟꯗꯨꯅ ꯃꯁꯥꯅꯧ ꯏꯕꯦꯝꯃ ꯄꯥꯟꯊꯣꯏꯕꯤꯕꯨ ꯑꯣꯏꯔꯝ ꯐꯝꯕꯥꯜ ꯂꯥꯡꯍꯟꯗꯨꯅ ꯂꯩꯌꯥꯝꯁꯤꯡꯅ ꯍꯔꯥꯎꯕꯒꯤ ꯊꯧꯔꯝ ꯄꯥꯡꯊꯣꯛꯈꯤꯕ ꯑꯁꯤꯅ ꯃꯄꯨꯡ ꯐꯥꯕ ꯂꯥꯏ ꯍꯔꯥꯎꯕꯅꯤ ꯍꯥꯏꯅꯩ꯫ ꯃꯊꯪꯗ ꯈꯥꯕ ꯁꯂꯥꯏꯒꯤ ꯃꯤꯑꯣꯏꯁꯤꯡꯅ ꯀꯪꯂꯥꯗ ꯂꯥꯏꯅꯤꯡꯊꯧ ꯅꯣꯡꯄꯣꯛ ꯑꯃꯁꯨꯡ ꯂꯥꯏꯔꯦꯝꯃ ꯄꯥꯟꯊꯣꯏꯕꯤ ꯑꯅꯤꯒꯤ ꯂꯥꯏꯁꯪ ꯁꯥꯗꯨꯅ ꯐꯝꯗꯦꯡꯍꯜꯂꯒ ꯍꯔꯥꯎꯕꯒꯤ ꯊꯧꯔꯝ ꯄꯥꯡꯊꯣꯛꯏ ꯍꯥꯏꯕꯅꯤ꯫ ꯄꯨꯝꯅꯃꯛ ꯑꯁꯤ ꯄꯨꯋꯥꯔꯤ ꯍꯤꯁꯇ꯭ꯔꯤꯒꯤ ꯃꯃꯥꯡꯗ ꯊꯣꯛꯈꯤꯕ ꯈ꯭ꯔꯤꯁꯇ ꯀꯨꯝ ꯃꯃꯥꯡꯒꯤ ꯊꯧꯗꯣꯛ ꯉꯥꯛꯇꯅꯤ꯫ ꯄꯨꯋꯥꯔꯤ ꯍꯧꯔꯛꯄ ꯃꯇꯝ, ꯈ꯭ꯔꯤꯁꯇꯒꯤ ꯑꯍꯥꯟꯕ ꯆꯍꯤꯆꯥ ꯑꯗꯨꯋꯥꯏꯗꯒꯤ ꯎꯃꯪ ꯂꯥꯏ ꯍꯔꯥꯎꯕꯁꯤ ꯄꯥꯛ ꯁꯟꯅ ꯁꯟꯗꯣꯛꯄ ꯍꯧꯔꯛꯏ꯫ ꯑꯁꯨꯝꯅ ꯆꯠꯊꯔꯛꯄꯅ ꯏꯅꯤꯡꯊꯧ ꯅꯥꯎꯊꯦꯡꯈꯣꯡꯒꯤ ꯍꯥꯛꯇꯛꯇꯒꯤ ꯈꯔ ꯈꯔ ꯑꯁꯨꯝ ꯆꯥꯎꯈꯠꯂꯛꯄꯅ ꯏꯅꯤꯡꯊꯧ ꯂꯣꯌꯨꯝꯕꯒꯤ ꯍꯥꯛꯇꯛꯇꯗꯤ ꯄꯔꯝ ꯄꯊꯥꯞ ꯅꯥꯏꯅ ꯆꯠꯊꯕ ꯍꯧꯔꯛꯈꯤ꯫ ꯑꯁꯨꯝꯅ ꯃꯤꯇꯩꯁꯤꯡꯒꯤ ꯂꯥꯏꯅꯤꯡ ꯅꯥꯠꯀꯤ ꯑꯣꯏꯕ ꯍꯔꯥꯎ ꯀꯨꯝꯍꯩ ꯑꯁꯤ ꯆꯥꯎꯈꯠꯂꯛꯄꯅ ꯏꯅꯤꯡꯊꯧ ꯈꯥꯒꯦꯝꯕꯒꯤ ꯍꯥꯛꯇꯛꯇꯗꯤ ꯃꯄꯨꯡ ꯃꯔꯩ ꯐꯥꯅ ꯆꯥꯎꯈꯠꯄꯒꯤ ꯊꯥꯛ ꯌꯧꯔꯛꯈꯤ꯫ ꯑꯗꯨꯕꯨ ꯂꯥꯏꯕꯛ ꯊꯤꯕꯗꯤ ꯏꯅꯤꯡꯊꯧ ꯄꯥꯝꯍꯩꯕ ꯒꯔꯤꯕ ꯅꯋꯥꯖꯀꯤ ꯍꯥꯛꯇꯛꯇꯗꯤ ꯄꯨꯡꯁꯤ ꯁꯤꯊꯈꯤ, ꯄꯨꯡꯃꯨꯠ ꯃꯨꯠꯈꯤ꯫ ꯑꯗꯨꯕꯨ ꯏꯅꯤꯡꯊꯧ ꯆꯤꯡꯊꯪꯈꯣꯡꯕ ꯚꯥꯏꯒꯆꯟꯗ꯭ꯔꯒꯤ ꯍꯥꯛꯇꯛꯇꯒꯤꯗꯤ ꯎꯃꯪ ꯂꯥꯏ ꯍꯔꯥꯎꯕꯁꯤ ꯑꯃꯨꯛ ꯍꯤꯡꯒꯠꯍꯜꯂꯛꯈꯤ꯫ ꯏꯅꯤꯡꯊꯧ ꯑꯁꯤꯅ ꯎꯃꯪ ꯂꯥꯏ ꯍꯔꯥꯎꯕꯕꯨ ꯑꯃꯨꯛ ꯍꯤꯡꯒꯠꯍꯜꯂꯝꯕꯒꯤ ꯃꯔꯝ ꯑꯁꯤ ꯏꯅꯤꯡꯊꯧ ꯄꯥꯝꯍꯩꯕꯅ ꯄꯥꯝꯍꯩꯕꯗ ꯊꯣꯛꯈꯤꯕ ꯂꯥꯏꯕꯛ ꯊꯤꯕ ꯇꯝꯊꯤꯔꯕ ꯊꯧꯗꯣꯛꯁꯤꯡ ꯑꯗꯨ ꯃꯉꯣꯟꯗ ꯊꯣꯛꯇꯅꯕꯒꯤ ꯄꯥꯝꯕꯩ ꯑꯃ ꯑꯣꯏꯅ ꯄꯥꯏꯈꯠꯂꯝꯕ ꯑꯣꯏꯔꯝꯕꯁꯨ ꯌꯥꯏ꯫ ꯍꯤꯡꯒꯠꯍꯜꯂꯝꯕꯒꯤ ꯃꯔꯝ ꯑꯗꯨ ꯑꯃꯕꯨ ꯑꯣꯏꯔꯕꯁꯨ, ꯑꯃꯕꯨ ꯑꯣꯏꯔꯕꯁꯨ, ꯏꯅꯤꯡꯊꯧ ꯚꯥꯒ꯭ꯌꯆꯟꯗ꯭ꯔꯅ ꯎꯃꯪ ꯂꯥꯏ ꯍꯔꯥꯎꯕꯕꯨ ꯑꯃꯨꯛ ꯍꯤꯡꯒꯠꯍꯜꯂꯝꯃꯤ ꯍꯥꯏꯕ ꯋꯥꯐꯝ ꯑꯁꯤꯗꯤ ꯊꯣꯏꯗꯣꯛꯅ ꯌꯦꯠꯅꯅꯤꯡꯉꯥꯏ ꯑꯣꯏꯗ꯭ꯔꯦ꯫ ꯏꯅꯤꯡꯊꯧ ꯒꯔꯤꯕ ꯅꯤꯋꯥꯖ ꯑꯃꯁꯨꯡ ꯏꯅꯤꯡꯊꯧ ꯚꯥꯒ꯭ꯌꯆꯟꯗ꯭ꯔꯒꯤ ꯍꯥꯛꯇꯛꯇ ꯍꯤꯟꯗꯨ ꯂꯥꯏꯅꯤꯡꯒꯤ ꯁꯥꯐꯨꯅ ꯃꯨꯠꯊꯔꯛꯂꯤꯕ ꯃꯤꯇꯩ ꯏꯅꯥꯠꯀꯤ ꯂꯥꯏꯅꯤꯡ, ꯅꯥꯠ, ꯆꯠꯅꯕꯤ, ꯍꯧꯅ ꯂꯣꯟꯆꯠ ꯉꯥꯛꯂꯤꯕ ꯂꯥꯏ ꯍꯔꯥꯎꯕꯁꯤ ꯖꯒꯣꯏ ꯔꯥꯁꯔꯣꯝꯗ ꯄꯨꯁꯤꯜꯂꯛꯈꯤ꯫ ꯃꯁꯤꯗ ꯎꯃꯪ ꯂꯥꯏ ꯍꯔꯥꯎꯕꯒꯤ ꯖꯒꯣꯏꯗꯒꯤ ꯀꯔꯝꯅ ꯔꯥꯙꯥ ꯀ꯭ꯔꯤꯁꯅꯒꯤ ꯖꯒꯣꯏ ꯔꯥꯁ ꯁꯦꯝꯈꯤꯕꯅꯣ ꯍꯥꯏꯕꯒꯤ ꯃꯔꯝꯗ ꯈꯔ ꯂꯧꯈꯠꯆꯔꯤ꯫ ꯃꯤꯇꯩꯒꯤ ꯖꯒꯣꯏꯗꯤ ꯂꯥꯠꯆꯔꯤꯕ ꯇꯥꯏꯕꯪ ꯃꯄꯨ ꯃꯍꯥꯛꯀꯤ ꯃꯃꯥꯡꯗ ꯁꯥꯕ ꯖꯒꯣꯏꯅꯤ꯫ ꯃꯄꯨ ꯃꯥꯅ ꯄꯦꯟꯕꯤꯅꯅꯕ ꯀꯠꯆꯕ ꯖꯒꯣꯏꯅꯤ꯫ ꯃꯥꯏꯆꯧ ꯀꯌꯥꯅ ꯄꯨꯊꯣꯛꯂꯝꯂꯕ ꯂꯥꯏ ꯍꯔꯥꯎꯕꯅ ꯕꯩꯁꯅꯣꯞ ꯂꯥꯏꯅꯤꯡꯗ ꯐꯖꯅ ꯃꯃꯤ ꯇꯥꯈꯤ꯫ ꯃꯔꯝꯁꯤ ꯂꯩꯕꯅ ꯚꯥꯔꯠꯀꯤ ꯑꯇꯩ ꯑꯇꯣꯞꯄ ꯕꯩꯁꯅꯣꯞ ꯂꯥꯏꯅꯤꯡꯗꯒꯤ ꯇꯣꯞ ꯇꯣꯞꯄ ꯃꯐꯝ ꯑꯃ ꯀꯟꯕ ꯉꯝꯖꯔꯤꯕꯅꯤ꯫ ꯇꯣꯉꯥꯟꯕ ꯃꯒꯨꯟ ꯑꯃ ꯂꯩꯖꯩ꯫ ꯏꯅꯤꯡꯊꯧ ꯚꯥꯒ꯭ꯌꯆꯟꯗ꯭ꯔꯅ ꯕꯩꯁꯅꯣꯞ ꯂꯥꯏꯅꯤꯡ ꯂꯧꯗꯨꯅ ꯆꯠꯂꯕ ꯑꯃꯗꯤ ꯁ꯭ꯔꯤ ꯒꯣꯕꯤꯟꯗꯕꯨ ꯅꯤꯡꯂꯕꯗ ꯁ꯭ꯔꯤ ꯒꯣꯕꯤꯟꯗꯅ ꯑꯊꯣꯏꯕ ꯂꯥꯏ ꯑꯣꯏꯔꯦ꯫ ꯑꯗꯨꯒ ꯃꯤꯇꯩꯒꯤ ꯍꯥꯟꯅꯗꯒꯤ ꯆꯠꯅꯕꯤ ꯑꯊꯣꯏꯕ ꯂꯥꯏ ꯇꯥꯏꯕꯪ ꯃꯄꯨꯒꯤ ꯃꯃꯥꯡꯗ ꯖꯒꯣꯏ ꯀꯠꯅꯤꯡꯂꯕꯗ ꯍꯥꯟꯅꯒꯤ ꯂꯥꯏ ꯍꯔꯥꯎꯕꯒꯤ ꯖꯒꯣꯏꯒꯤ ꯃꯑꯣꯡꯗ ꯀꯥꯏꯗꯅ ꯀꯠꯄꯗꯤ ꯆꯥꯟꯅ ꯆꯨꯅꯗ꯭ꯔꯕꯅ ꯃꯥꯒꯤ ꯐꯝꯅꯥꯏꯕ ꯀꯥꯡꯕꯨꯁꯤꯡꯒ ꯃꯨꯟꯅ ꯇꯥꯟꯅꯈꯤ꯫ ꯑꯁꯨꯝꯅ ꯇꯥꯟꯅꯕꯗꯨꯗ ꯌꯥꯎꯈꯤꯕ ꯃꯤꯁꯛꯁꯤꯡꯗꯤ ꯁꯤꯗ꯭ꯙꯥꯟꯇꯣ ꯕꯥꯆꯁꯄꯇꯤ, ꯚꯥꯁꯀꯔ ꯁꯔꯃ, ꯁ꯭ꯔꯤ ꯔꯨꯄ ꯄꯔꯃꯥꯅꯟꯗ ꯊꯥꯀꯨꯔ, ꯁ꯭ꯔꯤ ꯁ꯭ꯋꯔꯨꯄꯥꯅꯟꯗ ꯊꯥꯀꯨꯔ, ꯁ꯭ꯔꯤ ꯑꯣꯄꯥꯅꯟꯗꯣ, ꯁ꯭ꯔꯤ ꯒꯧꯔꯁ꯭ꯌꯥꯝ ꯁꯔꯃ, ꯈꯨꯝꯕꯣꯡ ꯆꯟꯗ꯭ꯔꯃꯅꯤ, ꯀꯕꯣ ꯈꯨꯟꯊꯣꯡꯕ ꯃꯈꯣꯏ ꯑꯁꯤꯅꯆꯤꯡꯕꯅꯤ꯫ ꯃꯇꯝꯗꯨꯗ ꯃꯤꯔꯩꯕꯥꯛꯇꯒꯤ ꯙꯔꯃ ꯁꯟꯗꯣꯛꯄ ꯂꯥꯛꯄ ꯄ꯭ꯔꯦꯃꯥꯅꯟꯗ, ꯒꯪꯒꯥꯔꯥꯝꯅꯆꯤꯡꯕ ꯕꯦꯗ ꯁꯥꯁꯇ꯭ꯔ ꯀꯨꯞꯅ ꯈꯪꯂꯕ ꯕ꯭ꯔꯥꯍꯃꯣꯟꯁꯤꯡꯅ ꯃꯤꯇꯩꯒꯤ ꯖꯒꯣꯏ ꯏꯁꯩꯒꯤ ꯑꯣꯖꯥꯁꯤꯡꯒ ꯐꯝꯃꯤꯟꯅꯗꯨꯅ ꯀꯨꯞꯅ ꯇꯥꯟꯅꯗꯨꯅ ꯌꯦꯜꯍꯧꯉꯩꯗꯒꯤ ꯂꯩꯔꯛꯂꯕ ꯂꯥꯏ ꯍꯔꯥꯎꯕꯅꯆꯤꯡꯕꯗ ꯁꯥꯔꯤꯕ ꯖꯒꯣꯏꯒꯤ ꯁꯥꯊꯦꯛ, ꯈꯨꯠꯊꯦꯛ, ꯈꯣꯡꯊꯥꯡꯅꯆꯤꯡꯕ ꯀꯥꯏꯍꯟꯗꯅ ꯂꯧꯈꯠꯇꯨꯅ ꯃꯐꯝ ꯆꯥꯅ ꯍꯥꯞꯆꯤꯜꯂꯒ ꯁ꯭ꯔꯤꯃꯗ ꯚꯥꯒꯕꯇꯝꯒꯤ ꯔꯥꯁ ꯄꯟꯆꯥꯙ꯭ꯌꯥꯌꯗ ꯄꯤꯔꯤꯕ ꯔꯥꯁꯀꯤ ꯐꯖꯔꯕ ꯃꯑꯣꯡ ꯃꯇꯧꯗꯨ ꯀꯥꯏꯍꯟꯗꯅ ꯃꯍꯥꯔꯥꯖ ꯚꯥꯒ꯭ꯌꯆꯟꯗ꯭ꯔꯒꯤ ꯃꯥ ꯁꯅꯥ ꯄꯨꯛꯅꯤꯡꯗ ꯅꯤꯡꯂꯤꯕ ꯋꯥꯈꯜ ꯑꯗꯨꯒꯁꯨ ꯆꯥꯟꯅꯅ ꯇꯨꯡ ꯃꯥꯡ ꯌꯦꯡꯅ ꯃꯇꯝ ꯆꯪꯅ ꯈꯟꯅ ꯅꯩꯅꯔꯒ ꯄꯨꯊꯣꯛꯄ ꯃꯩꯇꯩꯒꯤ ꯖꯒꯣꯏ ꯔꯥꯁꯅꯤ꯫ ꯕ꯭ꯔꯤꯟꯗꯥꯕꯟꯅꯆꯤꯡꯕ ꯂꯥꯏꯐꯝ ꯀꯌꯥꯗ ꯎꯠꯂꯤꯕ ꯔꯥꯙꯥ ꯀ꯭ꯔꯤꯁꯅꯒꯤ ꯖꯒꯣꯏ ꯔꯥꯁꯀ ꯃꯤꯇꯩ ꯂꯩꯕꯥꯛꯇ ꯎꯠꯂꯤꯕ ꯔꯥꯙꯥ ꯀ꯭ꯔꯤꯁꯅꯒꯤ ꯖꯒꯣꯏ ꯔꯥꯁꯀ ꯌꯥꯝꯅ ꯈꯦꯠꯅꯩ꯫ ꯏꯅꯤꯡꯊꯧ ꯚꯩꯒ꯭ꯌꯆꯟꯗ꯭ꯔꯅ ꯂꯥꯏ ꯍꯔꯥꯎꯕꯒꯤ ꯁꯤꯡꯀꯛꯂꯣꯟ ꯅꯣꯡꯗꯣꯜ ꯖꯒꯣꯏꯕꯨ ꯇ꯭ꯔꯤꯇꯥꯟ, ꯂꯩꯇꯥꯏ ꯅꯣꯡꯗꯥꯏꯕꯨ ꯔꯥꯁꯃꯦꯟ, ꯄꯔꯤꯡ ꯂꯥꯡꯁꯪ ꯂꯩꯅꯦꯠ ꯖꯒꯣꯏꯕꯨ ꯇꯥꯟꯆꯨꯞ ꯑꯃꯁꯨꯡ ꯃꯦꯟꯀꯨꯞ ꯑꯃꯁꯨꯡ ꯂꯥꯏꯐꯧꯕꯨ ꯚꯛꯇꯤ ꯄꯔꯦꯡ ꯊꯣꯟꯗꯨꯅ ꯔꯥꯁꯇ ꯄꯨꯊꯣꯛꯈꯤ꯫ ꯂꯥꯏ ꯍꯔꯥꯎꯕꯗ ꯍꯣꯏ ꯂꯥꯎꯕ ꯀꯧꯕꯕꯨ ꯔꯥꯁꯃꯦꯟ ꯊꯥꯕ ꯃꯇꯝꯗ ꯕꯦꯗ ꯒ꯭ꯌꯥꯟ ꯁ꯭ꯇꯣꯠ ꯂꯥꯎꯕꯗ ꯑꯣꯟꯁꯤꯟꯈꯤ꯫ ꯃꯤꯇꯩꯒꯤ ꯍꯥꯟꯅꯒꯤ ꯂꯩꯖꯔꯝꯕ ꯂꯥꯏꯅꯤꯡꯒꯤ ꯋꯥꯈꯜꯗ ꯂꯥꯏꯅꯤꯡꯊꯧ ꯅꯣꯡꯄꯣꯛ ꯅꯤꯡꯊꯧ ꯏꯃꯥ ꯄꯥꯟꯊꯣꯏꯕꯤ ꯑꯅꯤꯒꯤ ꯃꯇꯥꯡꯗ, ꯍꯥꯏꯕꯗꯤ ꯄꯥꯟꯊꯣꯏꯕꯤꯅ ꯈꯥꯕ ꯁꯣꯛꯆꯣꯡꯕꯒꯤ ꯃꯆꯥ ꯇꯔꯪ ꯈꯣꯏꯅꯨꯆꯥꯗ ꯂꯨꯍꯣꯡꯗꯨꯅ ꯈꯥꯕꯒꯤ ꯃꯇꯥꯔꯣꯏ ꯑꯣꯏꯈ꯭ꯔꯕꯅꯤ꯫ ꯑꯗꯨꯕꯨ ꯅꯣꯡꯄꯣꯛ ꯅꯤꯡꯊꯧꯒ ꯃꯅꯨꯡꯗ ꯑꯆꯦꯠꯄ ꯅꯨꯡꯁꯤ ꯃꯔꯤ ꯂꯩꯅꯩ꯫ ꯅꯨꯡꯁꯤ ꯃꯔꯤ ꯑꯗꯨꯒꯤꯗꯃꯛ ꯄꯥꯟꯊꯣꯏꯕꯤꯅ ꯐꯤ ꯁꯨꯕ, ꯂꯣꯡ ꯈꯣꯟꯕ ꯆꯠꯄ ꯍꯧꯏ꯫ ꯑꯗꯨꯒꯨꯝꯅ ꯁ꯭ꯔꯤꯃꯇꯤ ꯔꯥꯙꯥꯁꯨ ꯑꯥꯏꯑꯣꯟꯗ ꯂꯨꯍꯣꯡꯗꯨꯅ ꯊꯥꯖꯈ꯭ꯔꯕꯅꯤ꯫ ꯑꯗꯨꯕꯨ ꯁ꯭ꯔꯤ ꯀ꯭ꯔꯤꯁꯅꯒ ꯑꯆꯦꯠꯄ ꯅꯨꯡꯁꯤꯕ ꯃꯔꯤ ꯊꯝꯈꯤ꯫ ꯃꯗꯨꯒꯤꯗꯃꯛ ꯁ꯭ꯔꯤꯃꯇꯤ ꯔꯥꯙꯥꯅ ꯁꯨꯔꯖ ꯄꯨꯖꯥ, ꯁꯪꯒꯣꯝ ꯌꯣꯟꯗꯨꯅ ꯆꯠꯄꯅꯆꯤꯡꯕ ꯆꯠꯂꯤ꯫ ꯑꯁꯨꯝꯅ ꯋꯥꯈꯜ ꯃꯥꯟꯅꯕ ꯑꯁꯤꯗ ꯌꯨꯝꯐꯝ ꯑꯣꯏꯗꯨꯅ ꯔꯥꯙꯥ ꯀ꯭ꯔꯤꯁꯅꯒꯤ ꯁꯥꯟꯅꯔꯤꯕ ꯔꯥꯁ ꯑꯁꯤꯕꯨ ꯅꯣꯡꯄꯣꯛ ꯅꯤꯡꯊꯧꯒ ꯄꯥꯟꯊꯣꯏꯕꯤꯅ ꯁꯥꯟꯅꯈꯤꯕ ꯂꯥꯏ ꯍꯔꯥꯎꯕꯗ ꯌꯨꯝꯐꯝ ꯑꯣꯏꯗꯨꯅ ꯃꯤꯇꯩꯒꯤ ꯎꯃꯪ ꯂꯥꯏ ꯍꯔꯥꯎꯕꯒꯤ ꯖꯒꯣꯏꯒꯤ ꯁꯩꯁꯛ, ꯁꯥꯊꯦꯛ, ꯈꯣꯡꯂꯣꯟ, ꯈꯨꯠꯂꯣꯟꯗ ꯁꯦꯝꯈ꯭ꯔꯕ ꯁ꯭ꯔꯤ ꯔꯥꯙꯥ ꯀ꯭ꯔꯤꯁꯅꯒꯤ ꯃꯐꯝꯗ ꯔꯥꯁ ꯑꯁꯤ ꯀꯠꯂꯤ꯫ ꯃꯅꯤꯄꯨꯔꯤ ꯔꯥꯁ ꯑꯁꯤꯗ ꯂꯥꯏ ꯍꯔꯥꯎꯕꯒꯤ ꯖꯒꯣꯏ ꯑꯃꯁꯨꯡ ꯃꯅꯤꯄꯨꯔꯒꯤ ꯂꯩꯖꯕ ꯖꯒꯣꯏꯁꯤꯡꯒꯤ ꯈꯨꯠꯊꯦꯛ ꯁꯥꯊꯦꯛ ꯀꯌꯥ ꯌꯥꯝꯅ ꯌꯥꯎꯕꯒꯦ ꯍꯥꯏꯕꯗꯨꯒꯤ ꯃꯇꯥꯡꯗ ꯄꯟꯗꯤꯠ ꯃꯣꯏꯔꯥꯡꯊꯦꯝ ꯆꯟꯗ꯭ꯔ ꯁꯤꯡꯅ ꯑꯁꯨꯝꯅ ꯏꯕꯤꯔꯝꯃꯤ꯫ ꯂꯥꯏ ꯍꯔꯥꯎꯕ ꯑꯃꯁꯨꯡ ꯔꯥꯁꯀꯤ ꯖꯒꯣꯏ ꯑꯅꯤ ꯆꯥꯡꯗꯝꯅꯕꯗ ꯂꯥꯏ ꯍꯔꯥꯎꯕꯒꯤ ꯄꯔꯤꯡꯗ ꯂꯥꯏ ꯍꯧꯒꯗꯕ ꯅꯣꯡꯃ ꯋꯥꯠꯂꯤꯉꯩꯗ ꯂꯥꯏ ꯑꯗꯨꯃꯛꯀꯤ ꯐꯤꯔꯣꯜ ꯁꯦꯠꯂꯒ ꯐꯝꯖꯦꯡꯗꯨꯅ ꯊꯝꯃꯤ꯫ ꯑꯗꯨꯒ ꯂꯥꯏꯍꯧ ꯅꯨꯃꯤꯠꯇ ꯏꯀꯧꯔꯒ ꯂꯥꯏꯒꯤ ꯃꯊꯋꯥꯏ ꯍꯥꯞꯂꯒ ꯃꯥꯏꯕꯤꯅ ꯖꯒꯣꯏ ꯆꯠꯂꯤ꯫ ꯔꯥꯁ ꯂꯤꯂꯥꯗꯅ ꯁ꯭ꯔꯤ ꯒꯣꯕꯤꯟꯗꯒꯤ ꯃꯥꯟꯗꯣꯞꯇ ꯀꯠꯄ ꯔꯥꯁꯀꯤ ꯄꯔꯤꯡꯗ ꯂꯥꯏꯁꯪꯗ ꯐꯤ ꯁꯦꯠꯄ ꯂꯣꯏꯔꯒ ꯄꯨꯡ ꯏꯁꯩꯒ ꯂꯣꯏꯅꯅ ꯂꯦꯡꯊꯣꯛꯂꯒ ꯁꯤꯡꯍꯥꯁꯣꯟꯗ ꯂꯦꯡꯁꯤꯜꯂꯒ ꯑꯥꯔꯇꯤ ꯀꯠꯇꯨꯅ ꯃꯊ꯭ꯋꯥꯏ ꯍꯥꯠꯂꯒ ꯃꯥꯏꯕꯤ ꯖꯒꯣꯏꯒꯤ ꯃꯍꯨꯠꯇ ꯅꯨꯄꯥ ꯄꯂꯥ ꯁꯛꯏ꯫ ꯂꯥꯏ ꯍꯔꯥꯎꯕꯒꯤ ꯅꯨꯃꯤꯠ ꯈꯨꯗꯤꯡꯒꯤ ꯄꯔꯤꯡꯗ ꯃꯥꯏꯕꯤ ꯖꯒꯣꯏꯅ ꯍꯧꯔꯒ ꯈꯨꯟꯖꯥꯒꯤ ꯅꯨꯄꯤ ꯅꯨꯄꯥꯁꯤꯡꯅ ꯖꯒꯣꯏ ꯁꯥꯏ꯫ ꯃꯥꯏꯕꯤ ꯖꯒꯣꯏ ꯍꯧꯔꯝꯗꯥꯏꯗ ꯂꯩꯔꯥꯡꯕꯅ ꯂꯩ ꯁꯦꯝꯃꯤ꯫ ꯑꯗꯨꯒꯨꯝꯅ ꯔꯥꯁꯀꯤ ꯑꯍꯥꯟꯕꯗ ꯂꯩ ꯆꯟꯗꯣꯟ ꯀꯠꯂꯒ ꯁꯨꯇ꯭ꯔꯙꯥꯔꯤꯅ ꯔꯥꯁ ꯍꯧꯔꯒ ꯒꯣꯄꯤ ꯃꯌꯥꯝ ꯊꯣꯛꯇꯨꯅ ꯖꯒꯣꯏ ꯁꯥꯔꯒ ꯕ꯭ꯔꯤꯟꯗꯥꯕꯟ ꯕꯔꯅꯅꯆꯤꯡꯕ ꯁꯛꯏ꯫ ꯂꯥꯏ ꯍꯔꯥꯎꯕꯒꯤ ꯖꯒꯣꯏ ꯁꯥꯕ ꯂꯣꯏꯔꯒ ꯂꯥꯏꯙꯧ ꯖꯒꯣꯏ ꯍꯧꯏ꯫ ꯔꯥꯁꯀꯤꯅ ꯚꯪꯒꯤ ꯄꯔꯦꯡ ꯁꯥꯏ꯫ ꯂꯥꯏꯕꯧꯗꯤ ꯄꯦꯅꯥ ꯈꯣꯡꯕꯅ ꯍꯣꯏꯔꯧ ꯍꯌꯥ ꯁꯛꯏ, ꯑꯗꯨꯒ ꯔꯥꯁꯇ ꯁꯨꯇ꯭ꯔꯙꯥꯔꯤꯅ ꯚꯪꯒꯤ ꯄꯔꯦꯡ ꯏꯁꯩ ꯁꯛꯏ꯫ ꯂꯥꯏꯕꯧ ꯂꯣꯏꯔꯒ ꯂꯥꯏꯔꯦꯟ ꯃꯊꯦꯛ ꯆꯠꯂꯤ, ꯑꯗꯨꯒ ꯔꯥꯁꯇ ꯄꯨꯁꯄꯥꯟꯖꯂꯤ ꯀꯠꯇꯨꯅ ꯆꯠꯂꯤ꯫ ꯑꯗꯨꯗꯒꯤ ꯋꯥꯀꯣꯜ ꯂꯥꯎꯔꯒ ꯂꯥꯏ ꯂꯪꯁꯤꯜꯂꯒ ꯀꯣꯟꯌꯥꯏ ꯀꯠꯂꯒ ꯍꯔꯥꯎꯕ ꯂꯣꯏ꯫ ꯔꯥꯁꯇꯅ ꯄ꯭ꯔꯥꯔꯊꯅꯥ ꯀꯠꯂꯒ ꯔꯥꯁ ꯂꯣꯏ꯫ ꯂꯥꯏ ꯍꯔꯥꯎꯕ ꯑꯃꯁꯨꯡ ꯔꯥꯁꯀꯤ ꯍꯧꯖꯤꯛ ꯁꯥꯟꯅꯔꯤꯕ ꯖꯒꯣꯏ ꯈꯨꯊꯦꯛꯀꯤ ꯃꯔꯝꯗ ꯑꯃꯨꯛ ꯌꯦꯡꯁꯤ꯫ ꯆꯥꯂꯤ ꯖꯒꯣꯏꯒꯤ ꯄꯔꯤꯡꯒꯤ ꯈꯨꯊꯦꯛ ꯑꯁꯤ ꯖꯒꯣꯏ ꯑꯌꯥꯝꯕ ꯄꯥꯟꯊꯣꯏꯕꯤꯒꯤ ꯖꯒꯣꯏꯗꯒꯤꯅꯤ꯫ ꯄꯥꯟꯊꯣꯏꯕꯤ ꯖꯒꯣꯏꯗ ꯂꯩꯒꯗꯕꯒꯨꯝ ꯇꯧꯔꯒ ꯍꯜꯂꯛꯄ ꯖꯒꯣꯏ ꯔꯥꯁꯀꯤ ꯆꯥꯂꯤ ꯑꯔꯩꯕꯤꯅꯤ꯫ ꯄꯥꯟꯊꯣꯏꯕꯤ ꯖꯒꯣꯏꯗ ꯌꯦꯠ ꯑꯣꯏ ꯍꯥꯏꯗꯨꯅ ꯁꯥꯕ ꯖꯒꯣꯏ ꯆꯥꯂꯤ ꯑꯍꯥꯏꯕꯤ ꯑꯣꯏꯔꯤ꯫ ꯔꯥꯁꯇ ꯁꯥꯔꯤꯕ ꯆꯥꯂꯤ ꯑꯁꯤ ꯑꯁꯨꯝ ꯇꯧꯅ ꯆꯥꯂꯤ ꯄꯔꯤꯡꯒꯤ ꯖꯒꯣꯏ ꯄꯥꯟꯊꯣꯏꯕꯤꯗꯒꯤꯅꯤ꯫ ꯚꯪꯒꯤ ꯄꯔꯦꯡꯒꯤ ꯃꯅꯨꯡꯗ ꯈꯨꯠ ꯑꯣꯏꯅ ꯊꯕꯥꯛ ꯃꯄꯥꯗ ꯊꯩꯔꯒ ꯈꯨꯠ ꯌꯦꯠꯅ ꯁꯥꯕ ꯂꯩꯀꯜ ꯖꯒꯣꯏ ꯂꯥꯏꯅꯤꯡꯊꯧ ꯂꯥꯏꯅꯨꯔꯥꯒꯤ ꯐꯤꯕꯨꯜ ꯑꯣꯛꯄꯤꯗꯒꯤꯅꯤ꯫ ꯂꯥꯏꯆꯤꯡ ꯖꯒꯣꯏꯗꯒꯤ ꯈꯨꯠ ꯅꯥꯝꯃꯅ ꯈꯣꯏꯗꯧ ꯃꯄꯥꯗ ꯊꯝꯂꯒ ꯈꯨꯠ ꯅꯥꯝꯃ ꯇꯤꯡꯂꯒ ꯆꯤꯡꯁꯤꯟꯅ ꯁꯥꯕ ꯖꯒꯣꯏ ꯂꯩ꯫ ꯄꯥꯝꯌꯥꯟ ꯖꯒꯣꯏꯗꯒꯤ ꯂꯆꯤꯡ ꯀꯥꯞꯄꯤ, ꯂꯩꯌꯣꯞ ꯖꯒꯣꯏꯗꯒꯤ ꯆꯝꯄ꯭ꯔꯥ ꯑꯣꯛꯄꯤ, ꯄꯥꯟꯊꯣꯏꯕꯤꯅ ꯅꯣꯡꯄꯣꯛꯇ ꯂꯥꯟꯅꯕ ꯍꯩ ꯈꯥꯏꯕꯒꯤ ꯆꯝꯄ꯭ꯔꯥ ꯈꯥꯏꯕꯤ ꯂꯩ꯫ ꯍꯨꯏꯌꯦꯡ ꯂꯩꯕꯤꯁꯨ ꯂꯥꯏ ꯍꯔꯥꯎꯕꯗꯒꯤꯅꯤ꯫ ꯑꯁꯤꯇ ꯅꯠꯇꯅ ꯂꯝꯗꯝꯁꯤꯗ ꯄꯥꯡꯊꯣꯛꯂꯤꯕ ꯖꯣꯏꯗꯦꯕ ꯆꯣꯡꯕꯒꯤ ꯈꯣꯡꯊꯥꯡ, ꯈꯨꯕꯥꯛ ꯈꯨꯕ ꯑꯃꯁꯨꯡ ꯏꯁꯩ ꯁꯛꯂꯤꯕ ꯑꯗꯨ ꯂꯥꯏ ꯍꯔꯥꯎꯕꯒꯤ ꯍꯣꯏ ꯂꯥꯎꯕ ꯍꯥꯏꯅ ꯈꯪꯅꯕ ꯈꯦꯟꯆꯣ ꯁꯛꯄ ꯍꯥꯏꯕꯗꯨꯗꯒꯤ ꯈꯣꯡꯊꯥꯡ, ꯈꯨꯕꯥꯛ ꯈꯨꯕ ꯑꯃꯁꯨꯡ ꯁꯩꯁꯛ ꯑꯗꯨꯒꯤ ꯃꯇꯧ ꯇꯝꯕꯅꯤ꯫ ꯑꯁꯨꯝ ꯇꯧꯅ ꯔꯥꯖꯔꯁꯤ ꯚꯩꯒꯆꯟꯗ꯭ꯔꯅ ꯁ꯭ꯔꯤ ꯒꯣꯕꯤꯟꯗꯗ ꯀꯠꯂꯝꯕ ꯔꯥꯁ ꯄꯨꯝꯅꯃꯛꯀꯤ ꯚꯪꯒꯤ ꯄꯔꯦꯡꯗ ꯌꯥꯎꯔꯤꯕ ꯈꯨꯠꯊꯦꯛꯁꯤꯡ ꯑꯁꯤ ꯂꯥꯏ ꯍꯔꯥꯎꯕ ꯑꯃꯁꯨꯡ ꯃꯤꯇꯩ ꯑꯩꯈꯣꯏꯒꯤ ꯑꯣꯏꯕ ꯃꯍꯧꯁꯥꯒꯤ ꯖꯒꯣꯏꯗꯒꯤ ꯁꯦꯝꯕꯅ ꯑꯌꯥꯝꯕꯅꯤ꯫ ꯂꯥꯏ ꯍꯔꯥꯎꯕꯗ ꯇꯨꯡꯒꯤ ꯈꯨꯗꯝ ꯑꯐ ꯐꯠꯇ ꯈꯪꯅꯅꯕ ꯀꯌꯥ ꯃꯤꯇꯩꯅ ꯊꯥꯖꯅꯔꯒꯦ꯫ ꯃꯁꯤꯗ ꯇꯧꯍꯩꯗꯕ ꯀꯌꯥꯃꯨꯛ ꯊꯝꯅꯔꯤ꯫ ꯀꯤꯔꯇꯣꯟ ꯑꯃꯁꯨꯡ ꯔꯥꯁ ꯎꯠꯄꯗꯁꯨ ꯆꯞ ꯆꯥꯅ ꯎꯕ ꯐꯪꯉꯤ꯫ ꯂꯥꯏ ꯍꯔꯥꯎꯕꯗ ꯃꯤꯅ ꯃꯐꯝ ꯊꯥꯗꯣꯛꯍꯩꯗꯕ, ꯆꯪꯍꯩꯗꯕ ꯀꯌꯥꯗꯁꯨ ꯔꯥꯁꯇꯁꯨ ꯑꯩꯈꯣꯏꯅ ꯎꯕ ꯐꯪꯉꯤ꯫ ꯑꯩꯅ ꯑꯔꯣꯏꯕꯗ ꯊꯝꯖꯅꯤꯡꯂꯤꯕꯗꯤ, ꯔꯥꯖꯔꯁꯤ ꯚꯥꯒ꯭ꯌꯆꯟꯗ꯭ꯔꯒꯤ ꯑꯁꯤꯒꯨꯝꯂꯕ ꯌꯥꯝꯅ ꯋꯥꯡꯊꯣꯛ ꯂꯩꯔꯕ ꯃꯥꯒꯤ ꯃꯄꯣꯛ ꯅꯨꯃꯤꯠ ꯑꯁꯤꯗ ꯍꯧꯖꯤꯛ ꯑꯩꯈꯣꯏꯗ ꯂꯥꯛꯏꯕꯁꯤ ꯃꯤꯇꯩꯒꯤ ꯙꯔꯃ, ꯑꯗꯩ ꯒꯧꯔ ꯙꯔꯃꯒꯤ ꯃꯔꯛꯇ ꯌꯥꯝꯅ ꯆꯌꯦꯠꯅꯕ, ꯆꯔꯥꯡꯅꯕ ꯇꯥꯡꯀꯛ ꯑꯃ ꯑꯣꯏꯔꯤ꯫ ꯃꯁꯤꯗ ꯑꯩꯅ ꯊꯝꯖꯅꯤꯡꯕꯗꯤ, ꯖꯒꯠꯀꯤ ꯃꯄꯨꯁꯤ ꯑꯃꯈꯛꯇꯅꯤ꯫ ꯃꯤꯇꯩꯒꯤ ꯂꯥꯏꯅꯤꯡꯁꯨ ꯊꯋꯥꯏ ꯃꯁꯛ ꯈꯪꯕꯅꯤ, ꯕ꯭ꯔꯍ꯭ꯃ ꯃꯁꯛ ꯈꯪꯕꯅꯤ꯫ ꯑꯗꯨꯃꯥꯏꯅ ꯀꯨꯔꯥꯟꯗꯁꯨ ꯍꯥꯏꯔꯤ, "जे निज के चिन्हते पाले, से सृष्टिकर्ता के चिन्हबे" ꯍꯥꯏꯅ꯫ ꯀꯨꯔꯥꯟꯁꯤꯗ ꯆꯞ ꯆꯥꯅ ꯇꯥꯏꯕꯪ ꯃꯄꯨ, ꯏꯁꯥꯅ ꯏꯁꯥꯕꯨ ꯃꯁꯛ ꯈꯪꯕꯁꯤ ꯑꯁꯨꯝ ꯍꯥꯏꯔꯤ꯫ ꯁꯦꯝ ꯑꯗꯨꯃꯥꯏꯅ ꯑꯩꯈꯣꯏꯒꯤ ꯂꯥꯏꯅꯤꯡꯁꯤꯡꯁꯤꯗ ꯌꯥꯝꯅ ꯐꯖꯕ, ꯆꯞ ꯃꯥꯟꯅꯕ, "एकं सद् विप्रा बहुधा वदन्ति" ꯍꯥꯏꯔꯤ꯫ ꯑꯃꯗꯒꯤ ꯂꯣꯏꯅ ꯆꯥꯏꯊꯣꯛꯈꯤꯕꯅꯦ꯫ ꯑꯁꯨꯃꯥꯏꯅ ꯏꯁꯣꯔꯁꯦ ꯑꯃꯈꯛꯇꯅꯤ ꯍꯥꯏꯕꯒꯤ ꯋꯥꯈꯜꯂꯣꯟ ꯑꯁꯦ ꯃꯁꯤ ꯆꯞ ꯆꯥꯅ ꯄ꯭ꯔꯤꯊꯤꯕꯤꯒꯤ ꯑꯌꯥꯝꯕ ꯙꯔꯃ ꯁꯥꯁꯇ꯭ꯔꯗ ꯌꯦꯡꯕ ꯃꯇꯝꯗ ꯁꯤ ꯑꯃꯈꯛꯇꯅꯤ꯫ ꯑꯗꯨꯅ ꯑꯩꯈꯣꯏꯒꯤ ꯄꯨꯌꯥꯗ, ꯑꯩꯈꯣꯏꯒꯤ ꯁꯤꯡꯀꯛꯂꯣꯟ ꯄꯨꯌꯥꯗ ꯃꯤꯑꯣꯏꯕꯒꯤ ꯍꯛꯆꯥꯡꯁꯤꯗ ꯁꯔꯨꯛ 118 ꯈꯛ ꯂꯩ꯫ ꯇꯥꯟꯖꯥꯁꯤꯗ ꯍꯛꯆꯥꯡꯁꯤꯗ ꯂꯩꯕ ꯂꯥꯏꯒꯤ ꯃꯤꯡꯈꯩ, ꯃꯁꯛ ꯃꯆꯨ, ꯃꯈꯣꯏꯒꯤ ꯇꯣꯉꯥꯟ ꯇꯣꯉꯥꯟꯕ ꯊꯧꯗꯣꯛꯁꯤꯡ ꯂꯩ꯫ ꯁꯦꯝ ꯎꯄꯅꯤꯁꯗꯇꯁꯨ ꯁꯤ ꯌꯥꯎꯏ꯫ ꯑꯗꯨꯅ ꯎꯄꯅꯤꯁꯗꯁꯦ ꯐꯖꯅ ꯁ꯭ꯇꯗꯤ ꯇꯧꯕ ꯃꯇꯝꯗ, ꯕꯦꯗꯁꯤ ꯁ꯭ꯇꯗꯤ ꯇꯧꯕ ꯃꯇꯝꯗ, ꯃꯩꯇꯩꯒꯤ ꯄꯨꯌꯥ ꯑꯔꯤꯕꯁꯤꯡꯁꯦ ꯂꯣꯏꯅ ꯁ꯭ꯇꯗꯤ ꯇꯧꯕ ꯃꯇꯝꯗ ꯄꯣꯠꯁꯛꯁꯦ ꯑꯃꯈꯛꯇ ꯑꯣꯏꯌꯦ꯫ ꯑꯗꯨꯅ ꯑꯩꯈꯣꯏꯒꯤ ꯏꯁꯥ ꯊꯋꯥꯏ ꯃꯁꯛ ꯈꯪꯕꯒꯤ ꯃꯇꯥꯡꯗ ꯑꯁꯨꯝꯅ ꯁꯤꯡꯀꯛꯂꯣꯟ ꯄꯨꯌꯥꯗ ꯍꯥꯏꯕꯤꯔꯝꯃꯤ, "ꯍꯦ ꯃꯤꯑꯣꯏꯕ, ꯍꯛꯆꯥꯡꯒꯤ ꯂꯥꯏꯐꯝ ꯑꯁꯤꯕꯨ ꯊꯣꯏꯕ ꯑꯃ ꯂꯩꯇꯕꯅꯤ꯫ ꯆꯦꯠꯅ ꯈꯥꯡꯉꯣ, ꯁꯤꯡꯅ ꯇꯥꯎꯑꯣ, ꯄꯨꯟꯁꯤ ꯄꯅꯤ꯫ ꯄꯪꯅ ꯍꯥꯏꯒꯅꯨ, ꯆꯦꯠꯅ ꯊꯝꯃꯨ, ꯄꯨꯊꯥꯡ ꯀꯣꯛꯅ ꯍꯥꯏꯔꯝꯕ ꯋꯥꯅꯤ, ꯄꯨꯛꯅꯤꯡ ꯆꯦꯠꯅ ꯈꯥꯡꯉꯣ"꯫ ꯑꯗꯣ ꯃꯁꯤꯗ ꯙꯔꯃꯒꯤ ꯑꯦꯟꯇꯥꯌꯔ ꯃꯥꯒꯤ ꯀꯩꯅꯣꯁꯤꯡꯁꯤꯗꯤ ꯑꯩꯈꯣꯏ ꯃꯥꯂꯦꯝꯁꯤꯗ ꯂꯩꯕ, ꯄ꯭ꯔꯤꯊꯤꯕꯤꯗ ꯂꯩꯕ ꯙꯔꯃ ꯄꯨꯝꯅꯃꯛꯁꯦ ꯃꯁꯤ ꯑꯩꯈꯣꯏ ꯔꯥꯃꯀ꯭ꯔꯤꯁꯅꯅ ꯍꯥꯏꯔꯝꯕꯗꯨꯅꯤ, "যত মত তত পথ" ꯍꯥꯏ꯫ ꯃꯥꯅ ꯀꯥꯂꯤꯁꯤꯗ, ꯀꯥꯂꯤꯒ ꯗꯥꯏꯔꯦꯛ ꯃꯥꯅ ꯁꯥꯈꯥꯠ ꯗꯔꯁꯟ ꯇꯧꯈꯤꯕꯁꯤ ꯔꯥꯃꯀ꯭ꯔꯤꯁꯅ ꯄꯔꯃꯍꯪꯁ ꯀꯥꯂꯤ ꯎꯅꯈꯤ꯫ ꯃꯗꯨꯗ ꯃꯥꯅ ꯙ꯭ꯌꯥꯟ ꯇꯧꯔꯒ ꯏꯃꯥ ꯀꯥꯂꯤꯗ ꯍꯪꯕꯅꯤ, "ꯃꯨꯁꯂꯤꯝꯁꯤꯡꯅ ꯏꯃꯥ ꯅꯪꯕꯨ ꯀꯔꯝꯍꯥꯏꯅ ꯅꯤꯡꯕꯒꯦ?" ꯑꯗꯨꯒꯤ ꯃꯇꯨꯡꯗꯅꯤ ꯃꯥꯅ ꯍꯥꯏꯔꯝꯃꯤꯁꯤ, "ꯖꯣꯇꯣ ꯃꯣꯠ ꯇꯣꯇꯣ ꯄꯣꯠ" ꯍꯥꯏꯅ꯫ ꯑꯗꯨꯅ ꯙꯔꯃ ꯄꯨꯝꯅꯃꯛꯁꯤꯡꯁꯦ, ꯂꯥꯏꯅꯤꯡ ꯄꯨꯝꯅꯃꯛꯁꯦ ꯃꯄꯨ ꯃꯥꯕꯨ ꯐꯪꯅꯅꯕꯒꯤ ꯂꯝꯕꯤ ꯑꯃꯃꯝꯅꯦ꯫ ꯑꯗꯨꯅ ꯙꯔꯃ ꯑꯃꯠꯇꯅ ꯑꯇꯣꯞꯄ ꯙꯔꯃꯗ ꯅꯤꯟꯗꯥ ꯇꯧ, ꯇꯥꯊꯤꯒꯗꯕꯅꯤ ꯍꯥꯏꯕꯁꯤ ꯑꯝꯇ ꯍꯥꯏꯗꯦ꯫ ꯀꯔꯤꯒꯨꯝꯕ ꯙꯔꯃꯗ ꯁꯤ ꯍꯥꯏꯗꯦ꯫ ꯑꯁꯤ ꯃꯔꯛꯇ ꯂꯣꯏꯅ ꯑꯩꯈꯣꯏꯒꯤ ꯃꯔꯛꯇ ꯏꯒꯣ ꯐꯥꯏꯇꯤꯡ ꯍꯥꯏꯒꯗ꯭ꯔꯥ, ꯙꯔꯃꯒꯤ ꯃꯨꯜ ꯇꯠꯇꯗꯣ ꯈꯪꯗꯕꯗꯒꯤ ꯇꯧꯕꯅꯤ꯫ ꯑꯗꯨꯅ ꯑꯁꯦꯡꯕ ꯙꯔꯃꯒꯤ ꯇꯠꯇ ꯈꯪꯕꯗꯤ ꯀꯩꯗꯧꯅꯨꯡꯗ ꯑꯃꯅ ꯑꯃꯒꯤ ꯙꯔꯃꯁꯤ ꯍꯨꯟꯐꯝ ꯊꯣꯛꯇꯦ ꯍꯥꯏꯕꯁꯤꯃ ꯑꯩ ꯊꯝꯖꯅꯤꯡꯉꯤ꯫ ꯑꯗꯨꯅ ꯃꯩꯇꯩꯒꯤ ꯂꯥꯏꯅꯤꯡꯁꯨ ꯊꯋꯥꯏ ꯃꯁꯛ ꯈꯪꯕꯅꯤ, ꯕ꯭ꯔꯍ꯭ꯃ ꯃꯁꯛ ꯈꯪꯕꯅꯤ꯫ ꯁꯦꯝ ꯑꯩꯈꯣꯏꯒꯤ ꯍꯤꯟꯗꯨꯒꯤ ꯂꯥꯏꯅꯤꯡꯁꯨ ꯑꯗꯨꯅꯤ, ꯁꯅꯥꯇꯟꯒꯤꯁꯨ ꯁꯦꯝ ꯑꯗꯨꯃꯥꯏꯅ ꯃꯨꯁꯂꯤꯝꯒꯤ ꯀꯨꯔꯥꯟꯁꯨ ꯐꯖꯅ ꯃꯥꯒꯤ ꯀꯨꯔꯥꯟ ꯑꯃꯗꯤ ꯍꯗꯤꯁꯇ ꯄꯤꯔꯤꯕ ꯂꯥ ꯏꯂꯥꯍꯥ ꯏꯜꯂꯜꯂꯥꯍꯨ ꯍꯥꯏ, ꯑꯜꯂꯥ ꯁꯔꯥ ꯎꯄꯥꯁꯅꯥ ꯍꯥꯏ꯫ ꯑꯜꯂꯥ ꯅꯠꯇꯕꯗ ꯑꯇꯩ ꯀꯔꯤꯝꯇ ꯅꯤꯡꯅꯤꯡꯉꯥꯏ ꯂꯩꯇꯦ꯫ ꯁꯣꯝꯗꯁꯨ ꯀꯔꯤ ꯍꯥꯏꯔꯤ? "ꯁꯔꯕꯙꯔꯃꯥꯟ ꯄꯔꯤꯇ꯭ꯌꯖ꯭ꯌ ꯃꯥꯃꯦꯀꯪ ꯁꯔꯅꯪ ꯕ꯭ꯔꯖ" ꯍꯥꯏ꯫ ꯁꯔꯕꯙꯔꯃꯥꯟ ꯄꯔꯤꯇ꯭ꯌꯖ꯭ꯌ ꯍꯥꯏꯁꯦ ꯙꯔꯃ ꯄꯨꯝꯅꯃꯛ ꯊꯥꯗꯣꯛ ꯍꯥꯏꯕ ꯅꯠꯇꯦ꯫ ꯃꯁꯤꯒꯤ ꯏꯟꯇꯔꯄ꯭ꯔꯤꯇꯦꯁꯟ ꯇꯣꯉꯥꯟꯅ ꯂꯩꯔꯦ꯫ ꯑꯗꯣ ꯄꯨꯝꯅꯃꯛꯁꯦ ꯑꯃꯈꯛꯇꯅꯤ꯫ ꯑꯗꯣ ꯄꯨꯝꯅꯃꯛꯁꯦ ꯑꯃꯈꯛꯇꯅꯤ ꯍꯥꯏꯅ ꯈꯪꯉꯤꯕ, ꯈꯪꯕꯤꯔꯤꯕ, ꯂꯧꯁꯤꯟꯖꯔꯤꯕ ꯚꯛꯇ ꯃꯌꯥꯝꯁꯤꯡꯗꯗꯤ ꯂꯥꯏꯅꯤꯡꯗ ꯀꯔꯤꯒꯨꯝꯕ ꯆꯦꯠꯅꯕ ꯂꯩꯔꯣꯏ꯫ ꯑꯗꯨꯅ ꯑꯩꯅ ꯑꯔꯣꯏꯕꯗ ꯊꯝꯖꯅꯤꯡꯉꯤꯕꯁꯤ, ꯑꯩꯈꯣꯏ ꯑꯃꯅ ꯑꯃꯒꯤꯗ ꯍꯨꯟꯅꯗꯕꯤꯗ, ꯑꯃꯅ ꯑꯃꯕꯨ ꯔꯦꯁꯄꯦꯛ ꯇꯧꯅꯗꯅ, ꯃꯥꯒꯤ ꯃꯥꯒꯤ ꯏꯁꯣꯔꯒꯤ ꯂꯝꯕꯤꯗꯨꯗ ꯙꯔꯃ ꯑꯗꯨ ꯆꯠꯂꯦ ꯍꯥꯏꯔꯒ ꯇꯥꯏꯕꯪ ꯃꯄꯨꯕꯨ ꯐꯪꯗꯨꯅ ꯃꯥꯂꯦꯝ ꯑꯁꯤꯗ ꯕꯤꯁ꯭ꯋ ꯁꯥꯟꯇꯤ ꯄꯨꯔꯛꯄꯗ ꯃꯇꯦꯡ ꯄꯥꯡꯕꯤꯌꯨ ꯍꯥꯏꯕꯒꯤ ꯋꯥꯈꯜꯂꯣꯟꯁꯤ ꯊꯝꯖꯔꯒ ꯃꯌꯥꯝꯒꯤ ꯃꯐꯝꯗꯒꯤ ꯕꯤꯗꯥꯏ ꯂꯧꯖꯔꯦ꯫